ꯃꯥꯔꯆꯀꯤ ꯇꯥꯔꯤꯛ 10ꯗ 12ꯁꯨꯕ ꯃꯅꯤꯄꯨꯔ ꯕꯤꯙꯥꯟ ꯁꯚꯥꯒꯤ ꯏꯂꯦꯛꯁꯟꯒꯤ ꯐꯜ ꯂꯥꯎꯊꯣꯛꯈ꯭ꯔꯕ ꯇꯨꯡꯗ ꯍꯟꯗꯛ BJPꯅ ꯁꯤꯠ 32 ꯐꯪꯗꯨꯅ ꯃꯦꯖꯣꯔꯤꯇꯤ ꯐꯪꯈ꯭ꯔꯦ꯫ ꯃꯁꯤꯒꯤ ꯃꯇꯨꯡꯗ ꯍꯟꯗꯛ ꯁꯦꯝꯒꯗꯧꯔꯤꯕ ꯑꯅꯧꯕ ꯁꯔꯀꯥꯔ ꯑꯁꯤꯗ ꯀꯅꯥꯅ CM ꯑꯣꯏꯍꯟꯅꯤꯡꯒꯦ ꯍꯥꯏꯕꯗꯨ ꯄ꯭ꯔꯖꯥꯁꯤꯡꯒꯤ ꯃꯣꯠ ꯑꯃꯇꯪ ꯃꯌꯥꯝ ꯈꯪꯃꯤꯟꯅꯁꯤ꯫ CMꯁꯦ ꯑꯩꯒꯤ ꯃꯣꯠꯇꯗꯤ ꯈꯪꯗꯦ, ꯃꯣꯏꯁꯦ ꯑꯃ ꯇꯣꯝꯕ ꯆꯥꯎꯕ ꯍꯥꯏꯔꯨꯔꯅꯤ, ꯑꯩꯈꯣꯏꯅ ꯑꯃ ꯊꯥꯒꯠꯂꯨꯔꯅꯤꯀꯣ, ꯑꯗꯨꯝ ꯍꯦꯛꯇ ꯑꯩꯈꯣꯏꯒꯤ ꯆꯞ ꯃꯥꯟꯅꯕ ꯑꯗꯨꯝ ꯂꯩꯕꯗꯣ, ꯑꯩꯈꯣꯏꯁꯦ ꯍꯥꯏꯐꯝ ꯈꯪꯗꯦ꯫ ꯍꯥꯏꯕꯗꯤ ꯕꯤꯔꯦꯟꯅ ꯐꯩ ꯍꯥꯏꯔꯨꯔꯅꯤ, ꯑꯃꯨꯛ ꯕꯤꯔꯦꯟꯁꯦ ꯑꯃꯨꯛ ꯇꯧꯔꯀꯥꯟꯗ ꯑꯇꯣꯞꯄ ꯂꯥꯛꯏꯕ ꯃꯤꯁꯦ ꯑꯣꯏꯍꯟꯕ ꯃꯇꯝꯗꯀꯣ, ꯆꯞ ꯃꯥꯟꯅꯩ꯫ ꯃꯣꯏꯁꯦ ꯑꯝꯇ ꯍꯪꯉꯣꯏꯒꯤ ꯇꯥꯏꯞꯅꯤ ꯃꯣꯏꯁꯦ, ꯁꯦꯡꯅ ꯍꯥꯏꯔꯒꯗꯤꯀꯣ꯫ ꯁꯤꯅ ꯐꯩ ꯍꯥꯏꯕꯁꯦ ꯑꯩꯈꯣꯏ ꯍꯥꯏꯐꯝ ꯈꯪꯗꯦꯕ, ꯁꯦꯡꯅ ꯍꯥꯏꯔꯕꯗ꯫ ꯇꯣꯝꯕ ꯑꯣꯏꯍꯜꯂꯁꯤ, ꯇꯣꯝꯕ ꯑꯣꯏꯍꯜꯂꯣꯅꯤ, ꯇꯣꯝꯕꯁꯨ ꯑꯗꯨꯝ ꯆꯥꯎꯕ ꯑꯗꯨꯝ ꯑꯣꯏꯔꯦꯕ, ꯆꯥꯎꯕꯁꯨ ꯇꯣꯝꯕ ꯑꯗꯨꯝ ꯑꯣꯏꯌꯦꯕ꯫ ꯂꯤꯂꯥ ꯄꯥꯔꯇꯤꯒꯨꯝꯕꯅꯤ ꯃꯣꯏꯁꯦ, ꯁꯦꯡꯅ ꯍꯥꯏꯔꯒꯗꯤ꯫ CMꯁꯦ ꯀꯅꯥ ꯑꯣꯏꯍꯟꯅꯤꯡꯉꯤ? ꯕꯤꯔꯦꯟ ꯑꯣꯏꯗ꯭ꯔꯗꯤ ꯀꯅꯥ ꯑꯣꯏ? ꯃꯥꯅ ꯇꯧꯕꯗꯣ ꯌꯥꯝ ꯅꯨꯡꯉꯥꯏ, ꯌꯥꯝ ꯄꯥꯝꯃꯦ ꯑꯩꯗꯤ꯫ ꯃꯥꯅ ꯉꯥꯡꯊꯣꯛ ꯁꯛꯇꯣꯛꯄ ꯑꯣꯏꯔꯣ, ꯑꯃ ꯑꯣꯏꯔꯣ, ꯌꯥꯝ ꯄꯥꯝꯃꯦ ꯑꯩ꯫ ꯕꯤꯔꯦꯟ ꯑꯣꯏꯍꯟꯅꯤꯡꯉꯤ꯫ ꯑꯩꯗꯤ ꯍꯥꯟꯅꯒꯤꯁꯦ ꯁꯨꯝ ꯑꯣꯏꯕꯁꯨ ꯄꯥꯝꯃꯤ꯫ ꯍꯥꯟꯅꯩꯗꯣ ꯂꯩꯅ ꯄꯥꯝꯕ ꯃꯇꯝꯗ ꯑꯅꯧꯕ ꯑꯃ ꯁꯤꯜꯂꯒ ꯑꯃꯨꯛ ꯌꯦꯡꯅꯤꯗꯅ, ꯑꯗꯨꯒꯤ ꯋꯥꯅꯤ꯫ ꯆꯤꯐ ꯃꯤꯅꯤꯁꯇꯔꯁꯦ ꯁꯤꯟꯕ ꯄꯥꯝꯖꯩꯌꯦ꯫ ꯑꯗꯨꯗꯤ ꯍꯥꯏꯕ ꯌꯥꯗ꯭ꯔꯦ, ꯃꯌꯥꯝꯅ ꯈꯟꯅꯕꯤꯕ ꯑꯃꯗꯤ ꯂꯩꯔꯝꯃꯅꯦꯕꯀꯣ꯫ ꯑꯗꯣ ꯅꯨꯡꯕꯨꯗꯤ ꯅꯨꯡꯉꯥꯏ, ꯁꯦꯝꯕꯨꯗꯤ ꯁꯦꯝꯃꯦꯕꯀꯣ꯫ ꯑꯗꯣ ꯑꯩꯈꯣꯏꯅ ꯄꯦꯟꯗꯕ ꯈꯔ ꯂꯩꯕ, ꯄꯦꯟꯗꯦ꯫ ꯑꯗꯣ ꯈꯤꯇꯪ ꯑꯅꯧꯕ ꯑꯃ ꯁꯤꯜꯍꯟꯅꯤꯡꯉꯦ꯫ ꯁꯤꯗ ꯍꯥꯟꯅꯒꯤ CMꯁꯦ ꯅꯠꯇꯕ ꯑꯅꯧꯕ CM, ꯑꯩꯈꯣꯏ ꯀꯩꯁꯥꯝꯊꯣꯡ ꯀꯦꯟꯗ꯭ꯔꯒꯤ ꯀꯥꯕꯤꯔꯤꯕ ꯅꯤꯁꯤꯀꯥꯟꯇ ꯁꯔꯃꯁꯦ ꯑꯩꯈꯣꯏꯅ ꯅꯨꯡꯁꯤꯗꯅ ꯊꯥꯒꯠꯄꯅꯦꯕ꯫ ꯃꯥ ꯑꯣꯏꯅ CM ꯑꯣꯏꯕ ꯄꯥꯝꯖꯩ꯫ ꯑꯩꯈꯣꯏ ꯃꯅꯤꯄꯨꯔꯒꯤꯗꯤ ꯃꯥꯅ ꯆꯥꯎꯈꯠꯄ ꯄꯨꯔꯛꯀꯅꯤ ꯍꯥꯏꯅ ꯈꯜꯂꯦ꯫ ꯍꯥꯏꯗꯤ ꯃꯁꯤ ꯁꯨꯝ ꯀꯩꯅꯣ ꯇꯧꯔꯒꯗꯤ ꯑꯃꯨꯛ ꯁꯤꯟꯗꯣꯛꯑ ꯃꯊꯪ ꯃꯊꯪ ꯌꯦꯡꯕ ꯍꯥꯏꯗꯨꯅ ꯃꯗꯨꯅꯗꯤ ꯈꯔ ꯐꯒꯗ꯭ꯔꯥ ꯍꯥꯏꯅ ꯈꯜꯂꯤ꯫ ꯑꯃꯅ ꯑꯣꯏꯔꯁꯨ ꯑꯃꯅ ꯑꯣꯏꯔꯁꯨ ꯌꯥꯔꯦ꯫ ꯑꯩꯗꯤ ꯕꯤꯔꯦꯟ ꯑꯗꯨꯝ ꯑꯣꯏꯍꯟꯅꯤꯡꯉꯦ꯫ ꯃꯥꯅ ꯇꯧꯔꯛꯄꯁꯤꯡꯁꯤ ꯁꯛꯁꯦꯁ ꯑꯣꯏꯕ, ꯑꯗꯒꯤ ꯃꯌꯥꯝꯁꯨ ꯑꯗꯨꯝ BJPꯁꯨ ꯃꯥꯏ ꯄꯥꯛꯂꯛꯏꯗꯅ ꯌꯥꯝꯅ ꯆꯥꯎꯅ꯫ ꯁꯤꯁꯨ ꯃꯥꯒꯤ ꯑꯆꯧꯕ ꯀ꯭ꯔꯦꯗꯤꯠ ꯑꯃꯅꯦꯁꯨ ꯍꯥꯏꯅꯤꯡꯉꯤ꯫ CMꯁꯦ ꯍꯧꯖꯤꯛꯀꯤ ꯑꯣꯏꯅ ꯇ꯭ꯔꯦꯟꯁꯤꯗ ꯑꯅꯧꯕ ꯑꯃ ꯁꯤꯜꯂꯒ ꯑꯃꯨꯛꯇꯪꯗꯤ ꯌꯦꯡꯅꯤꯡꯉꯤ꯫ ꯍꯥꯟꯅꯒꯤꯁꯦ ꯄꯥꯝꯗ꯭ꯔꯦ꯫ ꯈꯪꯗꯦ, ꯑꯣꯏꯅꯤꯡꯕ ꯑꯃ ꯑꯣꯏꯖꯔꯁꯅꯨ ꯑꯩꯒꯤꯗꯤ꯫ ꯑꯅꯧꯕ ꯁꯔꯀꯥꯔꯁꯦ, CMꯁꯦ ꯃꯅꯤꯄꯨꯔꯒꯤ ꯑꯑꯣꯟꯕ ꯄꯨꯔꯛꯀꯗꯧꯕ, ꯃꯅꯤꯄꯨꯔꯒꯤ ꯆꯥꯎꯈꯠ ꯊꯧꯔꯥꯡꯗ ꯃꯥꯏ ꯑꯣꯟꯁꯤꯟꯒꯗꯧꯕ, ꯑꯗꯨꯒ ꯂꯩꯕꯥꯛꯀꯤ ꯏꯁꯨ ꯀꯌꯥꯗ ꯁꯣꯜꯕ ꯇꯧꯕ ꯉꯝꯒꯗꯧꯕ, ꯂꯩꯕꯥꯛꯀꯤ ꯑꯦꯗꯃꯤꯅꯤꯁꯇ꯭ꯔꯦꯁꯟꯗ ꯃꯊꯧ ꯃꯁꯛ ꯈꯪꯕ, ꯑꯗꯨꯒꯨꯝꯂꯕ ꯀ꯭ꯋꯥꯂꯤꯇꯤ ꯂꯩꯕ CM ꯑꯃ ꯑꯣꯏꯍꯟꯅꯤꯡꯉꯤ꯫ ꯑꯅꯧꯕ ꯁꯔꯀꯥꯔ CMꯁꯦ ꯕꯤꯔꯦꯟ ꯑꯣꯏꯍꯟꯅꯤꯡꯉꯤ꯫ ꯃꯌꯥꯝ ꯆꯥꯟꯅꯕ ꯂꯤꯗꯔ ꯑꯃ ꯑꯣꯏꯌꯦꯀꯣ꯫ ꯑꯗꯨꯒ ꯆꯤꯡꯃꯤ ꯇꯝꯃꯤꯗꯁꯨ ꯃꯥꯁꯦ ꯌꯥꯝ ꯑꯦꯗꯖꯁꯇꯦꯕꯜ ꯑꯣꯏꯕꯀꯣ ꯃꯥꯁꯦ, ꯑꯗꯨꯅ ꯈꯔ ꯃꯥꯕꯨ ꯑꯩꯈꯣꯏ ꯄꯥꯝꯃꯤ꯫ ꯀꯅꯥ ꯍꯥꯏꯅꯤ, ꯑꯩꯈꯣꯏꯗꯤ ꯀꯩꯅꯣ ꯇꯧꯖꯔꯤ, ꯒꯣꯕꯤꯟꯗꯥꯁꯇꯣ ꯑꯃꯨꯛꯇꯪ ꯄꯥꯏꯍꯟꯅꯤꯡꯉꯤ꯫ ꯍꯥꯏꯕꯗꯤ ꯃꯥꯁꯨ ꯋꯥꯖꯕꯀꯣ, ꯁꯚꯦꯟ ꯇꯥꯏꯝ ꯀꯟꯇꯤꯅ꯭ꯌꯨꯁꯂꯤ ꯀꯥꯔꯤꯅꯦꯕ꯫ ꯑꯗꯨ ꯃꯥꯅꯒ ꯄꯥꯏꯔꯛꯑꯒꯗꯤ, ꯍꯥꯏꯕꯗꯤ ꯀꯪꯒ꯭ꯔꯦꯁꯇꯩꯁꯨ ꯃꯥ ꯇꯝꯈ꯭ꯔꯦ, ꯇꯝꯕ ꯌꯥꯕ ꯍꯥꯟꯅꯁꯨ ꯑꯗꯨꯝ ꯃꯟꯇ꯭ꯔꯤ ꯐꯥꯇ꯭ꯔꯤ ꯑꯣꯏ꯫ ꯑꯩꯗꯤ ꯕꯤꯁꯦꯟꯄꯨꯔ ꯗꯤꯁꯇ꯭ꯔꯤꯛ ꯅꯠꯇꯦꯀꯣ, ꯊꯧꯕꯥꯜ ꯗꯤꯁꯇ꯭ꯔꯤꯛꯅꯤ꯫ MPCCꯒꯤ ꯀꯩꯅꯣ ꯄ꯭ꯔꯁꯤꯗꯦꯟ ꯐꯥꯎ ꯊꯥꯗꯣꯛꯑꯒ ꯆꯠꯆꯈꯤꯅꯦꯕ꯫ ꯁꯤꯒꯨꯝꯕ ꯀꯩꯒꯨꯝꯕ ꯃꯥꯒꯤꯁꯨ ꯐꯪꯉꯛꯄ ꯌꯥꯏꯅ ꯍꯥꯏꯅ ꯀꯥꯔꯒꯗꯤ ꯃꯁꯥꯃꯛꯁꯨ ꯍꯥꯏꯈꯤꯕꯅꯤ, ꯆꯤꯐ ꯃꯤꯅꯤꯁꯇꯔ ꯑꯣꯏꯅꯤꯡꯗꯕ ꯀꯅꯥꯁꯨ ꯂꯩꯔꯣꯏꯅ꯫ ꯑꯗꯨꯒꯨꯝꯕꯗꯨ ꯑꯣꯏꯍꯟꯅꯤꯡꯉꯤ꯫ CMꯁꯦ ꯀꯅꯥ ꯑꯣꯏꯍꯟꯅꯤꯡꯉꯤ? ꯃꯌꯥꯝꯅ ꯈꯟꯕ ꯑꯄꯥꯝꯕ ꯃꯤꯗꯣ꯫ CMꯁꯦ ꯑꯩꯈꯣꯏꯗꯤ ꯍꯥꯟꯅ ꯄꯥꯏꯕ ꯑꯣꯏꯔꯁꯨ ꯌꯥꯏ, ꯑꯗꯨꯒ ꯗꯥꯏꯅꯥꯃꯤꯛ ꯑꯣꯏꯕ, ꯍꯦꯟꯅ ꯄꯕ꯭ꯂꯤꯛꯀꯤ ꯍꯦꯟꯅ ꯈꯟꯕꯤꯒꯗꯕ ꯃꯤ ꯑꯣꯏꯅ ꯄꯥꯝꯖꯩ꯫ ꯍꯥꯟꯅ ꯄꯥꯏꯕ ꯄꯥꯕꯨꯡ ꯕꯤꯔꯦꯟ ꯑꯗꯨꯝ ꯑꯣꯏꯔꯒꯁꯨ ꯌꯥꯔꯦ, ꯑꯅꯧꯕ ꯑꯃ ꯇꯧꯔꯒꯁꯨ ꯌꯥꯔꯦ꯫ ꯍꯥꯟꯅꯩꯗ ꯑꯗꯨꯝ ꯑꯣꯏ꯫ ꯍꯥꯟꯅ ꯑꯣꯏꯔꯤꯁꯦ ꯑꯗꯨꯝ ꯑꯣꯏꯔꯁꯅꯨꯗ꯫ ꯑꯣ, CMꯂꯣ? ꯕꯤꯔꯦꯟ ꯑꯗꯨꯝ ꯑꯣꯏꯔꯁꯅꯨ ꯀꯩꯗꯧꯒꯦ? CMꯁꯦ ꯍꯧꯖꯤꯛ ꯑꯅꯧ ꯑꯅꯧꯕ ꯀ꯭ꯋꯥꯂꯤꯐꯥꯏꯠ ꯑꯣꯏꯕ ꯀꯩꯅꯣ ꯃꯟꯇ꯭ꯔꯤ ꯃꯌꯥꯝ ꯑꯃ ꯊꯣꯛꯂꯛꯑꯦꯗꯅ, ꯀꯥꯕꯁꯨ ꯃꯌꯥꯝ ꯌꯥꯎꯔꯦꯀꯣ꯫ ꯁꯤꯒꯤ ꯃꯔꯛꯁꯤꯗ ꯑꯗꯨꯝ ꯑꯐꯕ ꯑꯗꯨꯝ ꯀꯣ, ꯑꯩꯈꯣꯏꯒꯤ ꯑꯣꯏꯅꯗꯤ ꯑꯗꯨꯝ ꯗꯥꯛꯇꯔ ꯔꯥꯙꯦꯁ꯭ꯌꯥꯝ ꯑꯗꯨꯝ ꯄꯥꯝꯖꯩꯀꯣ꯫ ꯍꯥꯟꯅꯒꯤ CMꯁꯦ ꯈꯤꯇꯪ ꯆꯦꯟꯖ ꯇꯧꯍꯟꯅꯤꯡꯉꯦ꯫ ꯑꯅꯧꯕꯁꯦ, ꯑꯩꯁꯨ ꯍꯥꯟꯅ ꯄꯥꯏꯕꯗꯨꯅ ꯑꯗꯨꯝ ꯑꯣꯏꯖꯔꯁꯅꯨ ꯈꯜꯂꯦ꯫ ꯍꯥꯟꯅ ꯑꯣꯏꯔꯤꯁꯦ ꯑꯗꯨꯝ ꯑꯣꯏꯔꯁꯅꯨ ꯀꯩꯗꯧꯒꯦ, ꯑꯁꯤꯅ ꯐꯔꯦ ꯀꯩꯅꯣ꯫ ꯑꯅꯤꯃꯛ ꯂꯣꯏ ꯅꯨꯡꯁꯤꯌꯦ, ꯀꯔꯝꯕ ꯑꯣꯏꯗꯣꯏꯅꯣ? ꯑꯅꯤꯃꯛꯁꯦ ꯀꯅꯥ ꯀꯅꯥꯅꯣ ꯍꯥꯏꯕꯤꯌꯣ꯫ ꯕꯤꯔꯦꯟꯒ ꯀꯩꯅꯣꯒ ꯕꯤꯁ꯭ꯋꯖꯤꯠꯀ ꯇꯥꯔꯦꯗꯅ꯫ ꯏꯌꯥ ꯌꯥꯏ, ꯃꯕꯥꯅꯤ ꯑꯗꯨꯝ ꯅꯨꯡꯁꯤ꯫ ꯍꯜꯂꯣ, ꯍꯧꯖꯤꯛ ꯑꯣꯏꯔꯤꯁꯦ ꯑꯗꯨꯝ ꯑꯣꯏꯍꯟꯕꯤꯔꯁꯨ ꯌꯥꯔꯦ꯫ ꯑꯁ, ꯑꯩꯈꯣꯏꯗꯤ BJPꯒꯤ ꯂꯩꯔꯤꯕꯁꯤꯡꯁꯦ ꯒꯨꯟꯗꯥ ꯈꯔ ꯈꯔ ꯇꯧꯕꯁꯤꯗ ꯏꯍꯩ ꯍꯩꯅꯗꯦꯕ꯫ ꯑꯗꯨ ꯑꯣꯏꯇꯥꯔꯗꯤ ꯑꯩꯈꯣꯏꯅ ꯈꯟꯕ ꯀꯥꯟꯗ ꯈꯦꯝꯆꯥꯟ ꯅꯠꯇ꯭ꯔꯒ ꯕꯤꯁ꯭ꯋꯖꯤꯠꯁꯦ ꯑꯃꯨꯛ ꯌꯦꯡꯅꯤꯡꯉꯦ꯫ ꯑꯩꯈꯣꯏꯗꯤ CMꯁꯦ ꯃꯇꯤꯛ ꯆꯥꯕ ꯑꯣꯏꯍꯟꯅꯤꯡꯉꯦ꯫ ꯕꯤꯔꯦꯟꯗꯤ ꯍꯥꯟꯅꯗꯒꯤꯁꯨ ꯑꯣꯏ ꯂꯩꯔꯦꯀꯣ꯫ ꯑꯃ ꯁꯤꯟꯕ ꯄꯥꯝꯃꯦꯕꯀꯣ꯫ ꯑꯅꯧꯕꯁꯤ ꯕꯤꯁ꯭ꯋꯖꯤꯠ ꯈꯪꯗꯦ, ꯒꯣꯕꯤꯟꯗꯥꯁ ꯈꯪꯗꯦ, ꯑꯣꯏꯕ ꯌꯥꯏ, ꯃꯇꯤꯛ ꯆꯥꯕ ꯉꯥꯛꯇꯅꯤ꯫ ꯍꯧꯖꯤꯛꯀꯤ ꯒꯣꯕꯤꯟꯗꯥꯁꯁꯤꯗꯣ, ꯃꯥꯗꯤ ꯑꯃꯨꯛꯇꯪ ꯃꯍꯥꯎ ꯌꯦꯡꯅꯤꯡꯉꯦ ꯑꯩꯗꯤ꯫ CM ꯑꯅꯧꯕꯁꯦ ꯍꯧꯖꯤꯛꯀꯤ ꯑꯣꯏꯅꯗꯤ ꯑꯩꯈꯣꯏꯒꯤ ꯑꯣꯅꯔꯦꯕꯜ ꯈꯦꯝꯆꯥꯟ ꯍꯥꯟꯅꯒꯤ ꯁꯤꯡꯖꯃꯩ ꯀꯥꯕꯁꯦ, ꯁꯤꯅ ꯑꯣꯏꯔꯒꯗꯤ ꯈꯤꯇꯪ ꯐꯒꯗ꯭ꯔꯥꯅ ꯈꯜꯂꯤ꯫ ꯕꯤꯔꯦꯟ ꯑꯗꯨꯝ ꯑꯣꯏꯍꯟꯅꯤꯡꯉꯦ꯫ ꯉꯁꯤ ꯍꯟꯗꯛꯀꯤꯁꯦ ꯈꯪꯗꯦ ꯀꯔꯤ ꯍꯥꯏꯗꯧꯕꯅꯣ꯫ ꯍꯥꯏꯗꯣꯛꯄ ꯌꯥꯗꯦꯅꯦ꯫ ꯑꯩꯗꯤ ꯁꯤ ꯐꯣꯡꯗꯣꯛꯄꯁꯦ ꯇꯜꯂꯤ꯫ CM ꯑꯣꯏꯕꯁꯦ ꯍꯥꯟꯅꯒꯤꯁꯨ ꯑꯗꯨꯝ ꯑꯣꯏꯔꯁꯨ ꯑꯗꯨꯝ ꯕꯤꯔꯦꯟꯅ ꯑꯣꯏꯔꯁꯨ ꯑꯗꯨꯝ ꯌꯥꯏ꯫ CMꯗ ꯍꯥꯟꯅꯒꯤ ꯑꯩꯈꯣꯏꯒꯤ ꯆꯤꯐ ꯃꯤꯅꯤꯁꯇꯔ ꯑꯣꯏꯕꯤꯔꯝꯕ ꯕꯤꯔꯦꯟ ꯑꯗꯨꯝ ꯑꯣꯏ꯫ ꯍꯟꯗꯛꯀꯤ ꯑꯅꯧꯕ ꯁꯔꯀꯥꯔꯁꯦ ꯍꯥꯟꯅꯒꯤ ꯄꯥꯕꯨꯡ ꯕꯤꯔꯦꯟ ꯁꯨꯝ ꯑꯣꯏꯍꯟꯅꯤꯡꯉꯤ꯫ ꯑꯩꯗꯤ ꯕꯤꯁ꯭ꯋꯖꯤꯠ ꯑꯣꯏꯍꯟꯅꯤꯡꯉꯤ꯫ ꯃꯥꯁꯦ ꯃꯤ ꯐꯩ, ꯃꯤꯒꯤ ꯑꯋꯥ ꯑꯅꯥꯁꯨ ꯈꯪꯉꯤ, ꯑꯗꯨꯒ ꯍꯥꯟꯅꯒꯤ ꯄꯣꯠ ꯆꯩ ꯇꯥꯡꯉꯤꯕ ꯈꯣꯠꯂꯤꯕ ꯃꯌꯥꯝꯁꯦ, ꯍꯥꯏꯗꯤ ꯈꯔ ꯆꯦꯟꯖ ꯇꯧꯍꯟꯅꯤꯡꯕ, ꯑꯅꯧꯕꯗꯣ ꯑꯃꯨꯛ ꯑꯣꯏꯍꯟꯅꯤꯡꯕ ꯍꯥꯏꯇꯥꯔꯦ꯫ ꯃꯥꯒꯤ ꯐꯪꯐꯝ ꯊꯣꯛꯄꯒꯤ ꯍꯥꯏꯔꯗꯤ ꯕꯤꯔꯦꯟꯅ ꯑꯗꯨꯝ ꯐꯪꯐꯝ ꯊꯣꯛꯇ꯭ꯔꯅꯦ? ꯑꯩꯈꯣꯏꯗꯤ ꯍꯥꯟꯅꯒꯤꯁꯦ ꯑꯗꯨꯝ ꯑꯣꯏꯖꯁꯅꯨꯗ꯫ CMꯁꯦ ꯇꯁꯦꯡꯅ ꯍꯥꯏꯔꯕꯗ ꯁꯦꯅꯤꯌꯔꯤꯇꯤ ꯌꯦꯡꯉꯨꯔꯒꯗꯤ ꯑꯗꯨꯝ ꯕꯤꯔꯦꯟ ꯑꯣꯏꯍꯟꯅꯤꯡꯉꯤ꯫ CMꯁꯤ ꯌꯥꯝ ꯁꯦꯡꯅ ꯑꯩꯈꯣꯏ ꯇꯥꯃꯣ ꯕꯤꯔꯦꯟꯅ ꯑꯣꯏꯍꯟꯅꯤꯡꯉꯤꯕꯣ꯫ ꯑꯩꯈꯣꯏꯗꯤ ꯍꯥꯟꯅꯒꯤꯁꯤꯅ ꯑꯗꯨꯝ ꯑꯣꯏꯕ ꯄꯥꯝꯃꯤ꯫ CMꯂꯣ? ꯑꯗꯨꯝ ꯕꯤꯔꯦꯟꯅ ꯑꯣꯏꯖꯔꯁꯅꯨ꯫ ꯑꯣꯏꯔꯤꯕꯁꯤꯅ ꯑꯗꯨꯝ ꯑꯣꯏꯕꯅꯗꯤ ꯐꯒꯗꯕ ꯃꯥꯜꯂꯤꯀꯣ꯫ ꯁꯤꯑꯦꯝꯁꯦ ꯑꯩꯈꯣꯏꯗꯤ ꯍꯥꯟꯅ ꯄꯥꯏꯔꯤꯗꯣ ꯑꯗꯨꯝ ꯄꯥꯏꯔꯁꯨ ꯌꯥꯏ, ꯑꯗꯨꯗꯒꯤꯗꯤ ꯑꯅꯧꯕ ꯂꯥꯛꯄꯗ ꯃꯌꯥꯝꯅ ꯐꯒꯗꯕ ꯑꯃ ꯑꯗꯨꯝ ꯌꯦꯡꯉꯁꯨ ꯀꯩꯁꯨ ꯀꯥꯏꯗꯦꯀꯣ꯫ ꯍꯟꯗꯛꯀꯤ ꯁꯔꯀꯥꯔꯗꯤ ꯑꯩꯈꯣꯏ ꯍꯥꯟꯅ ꯂꯩꯕꯤꯔꯤꯕ ꯑꯩꯈꯣꯏꯒꯤ ꯏꯀꯥꯏ ꯈꯨꯝꯅꯕ ꯃꯇꯤꯛ ꯆꯥꯔꯕ ꯑꯦꯛꯁ ꯆꯤꯐ ꯃꯤꯅꯤꯁꯇꯔ ꯁ꯭ꯔꯤ ꯑꯦꯟ ꯕꯤꯔꯦꯟ ꯁꯤꯡꯕꯨ ꯑꯗꯨꯝ ꯑꯣꯏꯍꯟꯖꯅꯤꯡꯉꯦ ꯑꯩꯈꯣꯏꯗꯤ꯫ ꯍꯥꯟꯅ ꯑꯣꯏꯔꯝꯕ ꯁꯤꯑꯦꯝ ꯕꯤꯔꯦꯟꯁꯦ ꯑꯗꯨꯝ ꯑꯣꯏꯍꯟꯅꯤꯡꯉꯦ꯫ ꯕꯤꯁ꯭ꯋꯖꯤꯠ ꯑꯣꯏꯍꯟꯅꯤꯡꯉꯦ꯫ ꯃꯌꯥꯝꯒꯤꯁꯤꯒꯤ ꯇꯧꯔꯛꯄ, ꯑꯗꯒꯤ ꯈꯪꯗꯦ, ꯑꯗꯣ ꯁꯦꯟꯇꯔꯒꯤ ꯃꯣꯏ ꯃꯥꯏ ꯃꯔꯥꯏꯕꯛꯇꯁꯨ ꯂꯩꯔꯦꯀꯣ, ꯁꯨꯝ ꯄꯥꯝꯖꯕꯩ ꯋꯥꯅꯤ꯫ ꯁꯤꯑꯦꯝꯁꯦ ꯑꯩꯈꯣꯏꯗꯤ ꯑꯩꯍꯥꯛꯇꯤ ꯊꯣꯉꯥꯝ ꯕꯤꯁ꯭ꯋꯖꯤꯠꯅ ꯑꯣꯏꯍꯟ ꯈꯪꯗꯦꯅꯦ, ꯑꯃꯃꯨꯛ ꯁꯤꯟꯗꯣꯛꯄꯅ ꯐꯠꯇ꯭ꯔꯣ? ꯕꯤꯁ꯭ꯋꯖꯤꯠ ꯑꯃꯨꯛ ꯑꯣꯏꯕꯅ ꯐꯠꯇ꯭ꯔꯣ? ꯑꯩꯕꯨꯗꯤ ꯀꯪꯒ꯭ꯔꯦꯁ ꯄꯥꯝꯃꯤ꯫ ꯕꯤꯖꯦꯄꯤꯅ ꯁꯦꯝꯃꯒꯗꯤ ꯈꯪꯗ꯭ꯔꯦꯗ ꯏꯕꯨꯡꯉꯣ, ꯑꯩ ꯍꯥꯏꯐꯝ ꯈꯪꯗꯦ꯫ ꯍꯥꯟꯅ ꯕꯤꯔꯦꯟꯁꯦ ꯑꯗꯨꯝ ꯑꯣꯏꯈ꯭ꯔꯅꯤ꯫ ꯁꯤꯑꯦꯝꯁꯤꯔꯣ? ꯕꯤꯁ꯭ꯋꯖꯤꯠ ꯑꯣꯏꯍꯟꯅꯤꯡꯉꯦ꯫ ꯃꯥꯅ ꯃꯈꯣꯡꯗꯒꯤ ꯍꯧꯔꯒ ꯕꯤꯖꯦꯄꯤꯗ ꯀꯟꯈꯠꯂꯒ ꯂꯥꯛꯄꯗꯣ, ꯑꯗꯨꯗꯨꯒꯤ ꯑꯩꯈꯣꯏꯅ ꯃꯥ ꯄꯥꯝꯕ꯫